ꯏꯗꯣꯝꯆꯥ, ꯅꯪ ꯏꯁꯩ ꯑꯣꯏꯅ ꯍꯥꯏꯔꯛꯀꯦ ꯍꯥꯏꯕ꯭ꯔꯥ, ꯏꯪꯂꯤꯁꯇ ꯍꯥꯏꯔꯛꯀꯦ? ꯍꯥꯏꯕ ꯌꯥꯏ꯫ ꯍꯥꯏꯕ ꯌꯥꯏ꯫ ꯌꯥꯝ ꯅꯨꯡꯉꯥꯏꯌꯦꯕ꯫ ꯑꯩ ꯑꯗꯨꯗꯤ ꯋꯥ ꯑꯃ ꯍꯥꯏꯒꯦ꯫ ꯑꯩꯗꯤ ꯏꯗꯣꯝꯆꯥꯒꯤ ꯁꯤꯗꯒꯤꯅꯅꯦ, ꯁꯤꯐꯥꯎꯗꯤ ꯑꯩ ꯄꯥꯏꯔꯔꯣꯏꯒꯦ꯫ ꯑꯅꯥ ꯃꯐꯝꯁꯦ ꯁꯨꯡꯊꯦꯡ ꯊꯦꯡꯉꯔꯣꯏꯒꯦ ꯆꯩꯗ꯫ ꯌꯥꯕ꯭ꯔꯥ ꯑꯗꯨ ꯑꯣꯏꯗꯤ? ꯈꯪꯗꯦ꯫ ꯑꯅꯥ ꯃꯐꯝꯁꯦ ꯊꯦꯡꯗꯕꯤ ꯁꯦꯝꯒꯦꯕ, ꯌꯥꯕ꯭ꯔꯕ? ꯈꯪꯗꯦ, ꯅꯪ ꯊꯣꯛ ꯇꯧꯔꯁꯤ꯫ ꯑꯩ ꯊꯣꯛꯄ ꯇꯧꯔꯣꯏ꯫ ꯏꯗꯣꯝꯆꯥ ꯋꯥꯍꯟ ꯌꯥꯄꯣꯠꯇꯦ, ꯅꯥꯍꯟ ꯌꯥꯄꯣꯠꯇꯦ꯫ ꯑꯩ ꯍꯥꯏꯁꯦ, ꯏꯗꯣꯝꯆꯥ ꯅꯨꯡꯁꯤꯈ꯭ꯔ ꯄꯣꯠꯅꯤ꯫ ꯀꯩꯗꯧ ꯅꯥꯍꯟꯗꯣꯏꯅꯣ ꯏꯗꯣꯝꯆꯥꯕꯨ? ꯑꯗꯣ ꯄꯥꯏꯔꯅꯤ꯫ ꯑꯗꯣ ꯁꯤꯗꯤ ꯅꯥꯗꯦꯕ, ꯃꯥ ꯈꯪꯉꯦꯕ꯫ ꯀꯀꯥ, ꯁꯤ ꯅꯥꯗꯦꯕ ꯃꯥ ꯄꯥꯏꯕꯗ꯫ ꯁꯤ ꯅꯥꯕ꯭ꯔꯥ ꯏꯗꯣꯝꯆꯥ? ꯅꯥꯗꯦ꯫ ꯅꯥꯗꯦꯕ꯫ ꯏꯗꯣꯝ, ꯁꯤ ꯅꯥꯕ꯭ꯔꯥ ꯁ꯭ꯋꯥꯏꯁꯦ? ꯅꯥꯗꯦ꯫ ꯇꯣ, ꯅꯥꯗꯕ ꯃꯐꯝ ꯑꯅꯤ ꯄꯥꯏꯔ ꯁꯦꯝꯒꯦꯕ꯫ ꯊꯥꯗꯣꯛꯑꯣ ꯏꯗꯣꯝꯆꯥ꯫ ꯑꯌꯣ, ꯏꯃꯥ, ꯅꯪꯅ ꯀꯔꯤꯅꯣ? ꯑꯌꯣ, ꯃꯥꯁꯤ꯫ ꯁꯔꯨ ꯃꯄꯥ ꯆꯞ ꯆꯥ ꯇꯥꯔꯦ꯫ ꯑꯌꯣ, ꯏꯃꯥ꯫ ꯂꯣꯏꯔꯦ꯫ ꯐꯖꯈ꯭ꯔꯦ ꯇꯣ꯫ ꯇꯣꯡꯈꯠꯂꯝꯗꯣ ꯐꯈ꯭ꯔꯦ ꯇꯣ꯫ ꯇꯣꯡꯈꯠꯇ꯭ꯔꯦ꯫ ꯇꯣꯡꯈꯠꯇ꯭ꯔꯕ? ꯑꯗꯨꯅꯦ꯫ ꯑꯩꯅ ꯍꯩꯇ꯭ꯔꯥ? ꯊꯥꯗꯣꯛꯑꯁꯦ꯫ ꯅꯪ ꯑꯃꯨꯛ ꯄꯥꯏꯈꯤꯗꯣꯏꯗꯨꯗꯤ꯫ ꯄꯥꯏꯔꯕꯗ ꯋꯥꯆꯞ ꯊꯥꯒꯦꯕ꯫ ꯅꯠꯇꯦ꯫ ꯁꯤ ꯋꯥꯆꯞꯁꯦ ꯊꯥꯒꯦ꯫ ꯅꯠꯇꯦꯕ꯫ ꯕꯦꯝꯃ, ꯕꯦꯟꯗꯦꯖꯁꯦ꯫ ꯇꯞꯅ, ꯇꯞꯅ꯫ ꯃꯥ, ꯐꯔꯝꯃꯤꯅꯦ꯫ ꯌꯥꯝ ꯊꯨ ꯐꯩ, ꯃꯥꯏ ꯁꯔꯨꯁꯦ ꯀꯃꯥꯏꯅ ꯇꯧꯖꯥꯠꯅꯣ? ꯅꯠꯇꯦ, ꯅꯪ ꯒꯨꯂꯤ ꯆꯥꯕ꯭ꯔꯣ? ꯆꯥꯏꯌꯦ꯫ ꯚꯤꯇꯥꯃꯤꯟ ꯒꯨꯂꯤ ꯆꯥꯕ꯭ꯔꯕ? ꯆꯥꯏꯌꯦꯕ꯫ ꯌꯥꯝ ꯐꯒꯠꯂꯦ ꯍꯥꯏꯕ꯫ ꯑꯣꯟꯊꯣꯛꯄꯅꯤ ꯑꯗꯨꯝ꯫ ꯑꯠꯆꯥ, ꯑꯗꯨꯗꯤ ꯁꯤ ꯋꯥꯆꯞ ꯊꯥꯖꯤꯜꯂꯁꯤ꯫ ꯏꯃꯥ, ꯀꯀꯥ ꯈꯨꯌꯥꯏꯗꯤ ꯆꯠꯈ꯭ꯔꯦ ꯄꯣꯛ ꯂꯥꯎꯅ꯫ ꯑꯗ ꯁꯤꯗ ꯃꯣꯏ ꯁꯔꯨꯗ ꯑꯦꯛꯁꯔꯦꯗ ꯇꯥꯗꯕꯗꯣ, ꯑꯗꯨꯗꯤ ꯇꯥꯒꯅꯤ ꯆꯞ ꯆꯥꯅ꯫ ꯑꯗ ꯅꯥꯀꯜ ꯑꯃ ꯃꯥꯅ ꯑꯩ ꯈꯨꯠ ꯑꯃ ꯃꯔꯤ ꯀꯟꯅ ꯁꯨꯔꯤꯌꯦ꯫ ꯊꯥꯗꯣꯛꯑꯣ꯫ ꯅꯪꯅ ꯑꯃꯨꯛ ꯁꯝꯃꯗꯤ? ꯑꯩ ꯑꯃꯨꯛ ꯁꯥꯊꯤꯔꯛꯑꯗꯤ, ꯁꯨꯝ ꯄꯥꯏꯁꯟ ꯊꯝꯃꯗꯤ꯫ ꯊꯥꯗꯣꯛꯑꯣ, ꯊꯥꯗꯣꯛꯑꯣ꯫ ꯁꯤ ꯃꯥ ꯁꯨꯝ ꯄꯥꯏꯁꯜꯂꯗꯤ ꯑꯩ ꯁꯥꯊꯤꯔꯛꯑꯗꯤ, ꯇꯝꯊꯤꯕꯒꯤ ꯔꯣꯜ ꯂꯧꯔꯛꯑꯗꯤ, ꯅꯣꯡꯆꯥꯕꯒꯤ ꯈꯨꯗꯝꯗꯨ ꯇꯧꯔꯛꯑꯗꯤ, ꯇꯧꯔꯔꯣꯏꯗꯅ ꯑꯗꯨ ꯑꯣꯏꯔꯗꯤ꯫ ꯁꯦ, ꯑꯗꯨꯅꯤ꯫ ꯐꯖꯔꯦꯅꯦ ꯇꯣ꯫ ꯏꯗꯣꯝꯆꯥ, ꯁꯨꯃꯥꯏꯅ ꯂꯦꯡꯕꯗ ꯅꯥꯕ꯭ꯔꯥ ꯌꯦꯡꯉꯨ꯫ ꯁꯤ ꯅꯥꯕ꯭ꯔꯥ? ꯅꯥꯗꯦ꯫ ꯑꯗꯨ ꯀꯅꯥꯅ ꯁꯦꯝꯕꯗꯒꯤꯅꯣ ꯅꯥꯗ꯭ꯔꯤꯁꯦ? ꯔꯣꯃꯦꯟꯅ꯫ ꯔꯣꯃꯦꯟꯅ꯫ ꯑꯗꯣ ꯏꯗꯣꯝꯆꯥ, ꯑꯩꯗꯤꯅꯦ, ꯈꯨꯌꯥꯏꯗꯤ ꯆꯤꯡꯈ꯭ꯔꯦꯕ꯫ ꯁꯥꯎꯗꯤ ꯁꯥꯎꯅꯨ ꯅꯪꯕꯨ, ꯑꯃꯇꯪꯒꯗꯤ ꯆꯤꯡꯈꯤꯒꯦ, ꯑꯗꯨꯒ ꯄꯨꯔꯥ ꯐꯔꯅꯦꯕ꯫ ꯀꯔꯝꯕꯅꯣꯕ? ꯈꯨꯕꯤ ꯈꯛꯇꯪ ꯆꯤꯡꯉ ꯇꯣꯛꯑꯒꯦ, ꯈꯔ ꯄꯤꯛꯄ ꯈꯨꯕꯤꯁꯦ꯫ ꯈꯨꯕꯤꯁꯦ ꯀꯀꯥꯁꯤ ꯅꯥꯔꯣꯏꯕ, ꯈꯨꯕꯤꯁꯤꯗꯤ ꯑꯩ ꯈꯪꯉꯦꯕ꯫ ꯑꯗꯨ ꯁꯤ ꯈꯛꯇꯪ ꯆꯤꯡꯉꯒꯗꯤ ꯇꯣꯛꯄ ꯌꯥꯔꯦ ꯍꯥꯏꯕꯅꯤꯗ꯫ ꯈꯨꯕꯤꯗꯣ ꯌꯥꯝ ꯅꯥꯏꯌꯦꯕ꯫ ꯈꯨꯕꯤ ꯅꯥꯍꯜꯂꯔꯣꯏꯕ ꯉꯁꯤꯗꯩꯗꯤ꯫ ꯑꯗꯨꯅꯦꯕ, ꯏꯗꯣꯝꯆꯥꯗꯤ ꯐꯈ꯭ꯔꯕ, ꯏꯗꯣꯝꯆꯥ꯫ ꯏꯗꯣꯝꯆꯥ, ꯁꯤ ꯅꯥꯕ꯭ꯔꯥ ꯁꯨꯃꯥꯏꯅ ꯄꯥꯏꯕꯁꯦ? ꯅꯥꯗꯦ꯫ ꯅꯥꯗꯦ, ꯑꯗꯨꯅꯤꯅ꯫ ꯑꯗꯩ ꯁꯤꯁꯨ ꯅꯥꯗꯦꯀꯣ ꯉꯁꯥꯏꯗꯧꯅ꯫ ꯁꯦ ꯐ꯭ꯔꯤ ꯑꯣꯏꯌꯨ ꯏꯗꯣꯝꯆꯥ꯫ ꯑꯣꯟꯊꯣꯛ ꯅꯨꯡꯁꯤꯈ꯭ꯔ ꯄꯣꯠꯅꯤꯗ ꯏꯗꯣꯝꯆꯥꯗꯤ꯫ ꯏꯗꯣꯝꯆꯥ ꯅꯣꯏꯗꯤ ꯕꯥꯃꯣꯟ ꯀꯝꯄꯨ ꯍꯥꯏꯕ ꯅꯠꯇ꯭ꯔꯣ? ꯑꯁ, ꯏꯗꯣꯝꯆꯥ, ꯀꯩ ꯏꯟꯖꯥꯡ ꯆꯥꯏ ꯉꯁꯤ ꯏꯗꯣꯝꯆꯥ? ꯑꯁ, ꯏꯃꯥ! ꯑꯣꯏ, ꯑꯣꯏ, ꯁꯤꯔꯦ!